ꯇꯨꯝꯕ ꯍꯧꯒꯠꯂꯛꯑꯒ ꯍꯧꯒꯠꯅꯤꯡꯗꯕꯒꯤ ꯃꯁꯥꯁꯦ ꯇꯟ ꯇꯟ ꯂꯩꯔꯦ ꯌꯦꯡꯉꯣ ꯃꯌꯥꯝ꯫ ꯃꯃꯤꯠꯀꯁꯦ ꯎꯏꯁꯤꯟꯗꯅ ꯄꯥꯡꯅꯤꯡꯗꯕꯒꯤ ꯇꯧꯔ ꯂꯩꯔꯦ꯫ ꯁꯨꯃꯥꯏꯅ ꯏꯆꯥꯁꯤꯡꯅ ꯐꯃꯨꯡꯗ ꯇꯨꯝꯕꯁꯦ ꯅꯨꯡꯁꯤꯗ꯫ ꯑꯩꯗꯤ ꯌꯥꯝ ꯅꯨꯡꯁꯤꯖꯩ ꯃꯣꯏꯅ ꯁꯨꯃꯥꯏꯅ ꯇꯨꯝꯕꯁꯦ ꯌꯦꯡꯕ꯫ ꯅ ꯕ꯭ꯔꯦꯛꯐꯥꯁꯀꯤ ꯑꯣꯏꯔꯒꯦ꯫ ꯑꯩꯈꯣꯏꯒꯤ ꯁꯪꯒꯣꯝꯒ ꯀꯣ꯫ ꯁꯤꯅ ꯍꯧꯖꯤꯛ ꯃꯣꯔꯅꯤꯡ ꯗ꯭ꯔꯤꯡ ꯁꯤ ꯍꯥꯟꯅ ꯊꯛꯑꯒꯦ꯫ ꯁꯤꯅ ꯃꯣꯔꯅꯤꯡ ꯗ꯭ꯔꯤꯡ, ꯃꯣꯔꯅꯤꯡ ꯗ꯭ꯔꯤꯡ ꯁꯤ ꯍꯥꯟꯅ ꯊꯛꯑꯒꯦ꯫ ꯍꯜꯂꯣ ꯃꯌꯥꯝ, ꯀꯃꯥꯏ ꯀꯃꯥꯏ ꯇꯧꯅꯔꯤꯒꯦ? ꯉꯁꯤ ꯑꯩꯒꯤ ꯚꯤꯗꯤꯑꯣꯁꯦ ꯆꯥꯛꯁꯪꯗꯒꯤ ꯍꯧꯔꯦ꯫ ꯂꯧ ꯂꯤꯡꯕꯒꯤ, ꯏꯆꯦ ꯍꯣꯏꯒꯤ ꯂꯧ ꯂꯤꯡꯕꯒꯤ ꯆꯥ ꯃꯌꯥꯝ ꯂꯣꯜꯂꯤ꯫ ꯑꯗꯨ ꯇꯧꯔꯒꯦ꯫ ꯏꯃꯨꯡꯒꯤ ꯊꯕꯛ ꯃꯆꯥ ꯃꯆꯥ ꯈꯔ ꯂꯣꯏꯁꯤꯜꯂꯅꯤ꯫ ꯉꯁꯤꯗꯤ ꯀꯩꯁꯨ ꯊꯣꯏꯗꯣꯛꯄ ꯂꯩꯇꯦ ꯑꯩ ꯊꯕꯛ꯫ ꯑꯗꯨ ꯃꯌꯥꯝ ꯄꯨꯟꯅ ꯌꯦꯡꯃꯤꯟꯅꯔꯁꯤ꯫ ꯑꯩꯅ ꯑꯩꯒꯤ ꯆꯥꯛꯁꯪꯁꯦ ꯎꯄꯥꯛꯅ ꯇꯧꯕꯅꯦꯕ, ꯃꯈꯥꯁꯦ ꯎꯄꯥꯛꯅꯦꯕꯀꯣ꯫ ꯑꯩꯅ ꯅꯨꯡꯉꯥꯏꯇꯗꯅ ꯀꯥꯔꯄꯦꯠ ꯃꯇꯠ ꯁꯤꯖꯤꯟꯅꯔꯝꯕꯒꯤ ꯀꯩꯅꯣ ꯇꯧꯕꯁꯦ ꯐꯖꯅ ꯆꯥꯝꯊꯣꯛꯑꯦ꯫ ꯑꯗꯨꯒ ꯀꯥꯔꯄꯦꯠꯁꯦ ꯊꯥꯖꯟꯕꯅꯦ ꯃꯌꯥꯝ꯫ ꯁꯨꯃꯥꯏꯅ ꯈꯔ ꯈꯔ ꯁꯦꯝꯖꯟꯕꯁꯤꯅ ꯋꯥꯈꯜ ꯅꯨꯡꯉꯥꯏꯀꯣ꯫ ꯑꯩꯒꯤ ꯆꯥꯛꯁꯪ ꯃꯆꯥꯅꯦ, ꯈꯔ ꯁꯦꯝꯗꯣꯛ ꯁꯦꯝꯖꯤꯟ ꯈꯔ ꯁꯥꯏ, ꯈꯔ ꯆꯥꯏꯔꯤ, ꯂꯣꯏꯁꯤꯟꯒꯗꯕ ꯋꯥꯠꯂꯤ꯫ ꯁꯤ ꯈꯔ ꯂꯣꯏꯁꯤꯟꯒꯅꯤ꯫ ꯃꯈꯥ ꯀꯩꯀꯥ ꯈꯔ ꯆꯥꯏꯔꯤ, ꯈꯔ ꯆꯥꯏꯔꯤ, ꯁꯤ ꯂꯣꯏꯁꯤꯟꯒꯅꯤ꯫ ꯍꯧꯖꯤꯛ ꯆꯥ ꯍꯥꯟꯅ ꯂꯣꯜꯂꯒꯦ, ꯑꯗꯨꯒ ꯆꯥ ꯍꯥꯟꯅ ꯂꯣꯜꯂꯦ꯫ ꯆꯥ ꯄꯤꯛꯈ꯭ꯔꯕ ꯑꯩꯒꯤ ꯀꯥꯁꯤꯗ ꯌꯦꯡꯉꯨ, ꯏꯆꯥ ꯅꯨꯄꯥꯅ ꯇꯧꯔꯤꯁꯦ, ꯃꯥꯒꯤ ꯔꯤꯛꯁꯣꯕꯨ ꯄꯨꯊꯣꯛꯄꯅꯦ, ꯃꯥꯒꯤ ꯒꯥꯔꯤꯕꯨ ꯄꯨꯊꯣꯛꯄꯅꯦ, ꯃꯣꯔꯥꯕꯨ ꯆꯈꯥꯏꯕꯅꯦ꯫ ꯑꯁ, ꯁꯤ ꯀꯥꯔꯄꯦꯠ ꯀꯩꯅꯣꯁꯦ ꯑꯩꯅ ꯌꯨꯝ ꯍꯣꯡꯖꯕꯗ ꯂꯩꯕꯥꯛꯇꯣ ꯆꯣꯠ ꯆꯣꯠ ꯂꯥꯎꯋꯦ ꯍꯥꯏꯅ ꯀꯩꯅꯣ ꯇꯧꯈꯤꯕꯅꯦꯕ꯫ ꯁꯤꯒꯤ ꯇ꯭ꯔꯤꯄꯥꯟꯁꯦ ꯊꯥꯈꯤꯕꯅꯦꯕꯀꯣ꯫ ꯁꯤ ꯑꯩꯅ ꯀꯥꯔꯄꯦꯠ ꯊꯥꯖꯤꯜꯂꯒꯦ꯫ ꯀꯥꯔꯄꯦꯠ ꯍꯥꯟꯅꯁꯨ ꯊꯥꯔꯝꯃꯦ, ꯀꯥꯔꯄꯦꯠꯇꯣ ꯌꯥꯝ ꯇꯠꯂꯦꯕ, ꯁꯤꯅ ꯑꯃꯨꯛ ꯀꯟꯕ꯫ ꯑꯗꯣ ꯀꯩꯅꯣ ꯇꯧꯕꯒꯤ, ꯍꯣꯒꯥꯏꯕꯒꯤ ꯐꯅ ꯇꯩꯔꯁꯨ, ꯀꯩꯅꯣ ꯇꯧꯔꯁꯨ ꯑꯗꯨꯝ ꯐꯖꯗꯅ ꯂꯩꯕꯗꯣ ꯑꯣꯏꯔꯦꯕꯀꯣ꯫ ꯐꯖꯗꯅ ꯂꯩꯕꯗꯣ ꯑꯣꯏꯔꯦ꯫ ꯑꯣꯏꯔꯕꯅꯤꯅ ꯑꯩꯅ ꯀꯥꯔꯄꯦꯠ ꯊꯥꯖꯤꯜꯂꯅꯤ꯫ ꯍꯧꯖꯤꯛꯀꯤ ꯑꯣꯏꯅꯗꯤ ꯆꯥꯛꯁꯪꯒꯤ ꯆꯥꯛꯈꯥꯏꯔꯤꯕ ꯃꯌꯥꯝꯁꯦ ꯍꯥꯟꯅ ꯃꯩ ꯊꯥꯍꯟꯒꯦ꯫ ꯍꯧꯖꯤꯛꯀꯤ ꯑꯣꯏꯅꯗꯤ ꯆꯥꯛꯁꯪꯒꯤ ꯆꯥꯛꯈꯥꯏꯔꯤꯕ ꯃꯌꯥꯝꯁꯦ ꯑꯣꯏꯅ ꯂꯣꯏꯁꯤꯜꯂꯒꯦ ꯑꯩ꯫ ꯁꯥꯏ ꯌꯥꯝꯅ꯫ ꯁꯥꯒ ꯁꯥꯔꯦ, ꯆꯥꯏꯕꯁꯤꯅ ꯑꯃꯨꯛꯀ ꯍꯦꯟꯅ ꯁꯥꯍꯜꯂꯦꯕ꯫ ꯍꯩꯅꯗꯦ ꯍꯥꯏꯗꯣ ꯑꯩꯅ ꯍꯟꯗꯛ ꯀꯣꯏꯆꯠ ꯆꯠꯄ ꯀꯩꯗꯧꯕ ꯁꯨꯝ ꯁꯨꯅꯨꯗ ꯑꯃꯨꯛ ꯆꯠ, ꯁꯤꯗ ꯑꯃꯨꯛ ꯂꯥꯛ, ꯑꯗꯩꯗꯤ ꯑꯉꯥꯡ ꯎꯅꯕ ꯑꯃꯨꯛ ꯆꯠ, ꯁꯨꯝ ꯍꯪꯒꯠ ꯍꯟꯗꯥ ꯁꯨꯝ ꯇꯧꯕ ꯊꯕꯛꯁꯦ ꯊꯤꯉꯥꯏ ꯂꯣꯏꯁꯟꯗ꯭ꯔꯦꯕ꯫ ꯋꯥꯒ ꯋꯥꯕ, ꯁꯥꯒ ꯁꯥꯕꯒ꯫ ꯉꯁꯤꯗꯤ ꯂꯣꯏꯁꯜꯂꯒꯦ꯫ ꯁꯨꯃꯥꯏꯅ ꯇꯧꯗꯅ ꯑꯩꯅ ꯁꯤꯗ ꯑꯩꯒꯤ ꯄꯣꯠ ꯆꯩ ꯃꯆꯥ ꯃꯁꯨ ꯃꯌꯥꯝ ꯑꯃ ꯊꯝꯃꯝꯕꯅꯦ, ꯑꯗꯨ ꯂꯣꯏꯁꯟꯖꯔꯦ꯫ ꯂꯣꯏꯁꯟꯖꯔ ꯃꯇꯨꯡꯗ ꯊꯨꯝ, ꯃꯣꯔꯣꯛ, ꯀꯔꯤ ꯀꯔꯥ ꯀꯧꯇꯥ ꯃꯌꯥꯝꯗꯣ ꯍꯥꯞꯆꯤꯟꯖꯔꯦ꯫ ꯁꯤꯗ ꯑꯣꯏꯅ ꯊꯥꯡꯒꯠꯂꯒ ꯊꯝꯃꯦ, ꯍꯥꯏꯕꯗꯤ ꯒ꯭ꯌꯥꯁ ꯃꯅꯥꯛꯇ ꯂꯣꯏ ꯊꯅꯝꯕꯗꯣ ꯆꯅꯩꯅꯔꯒ ꯌꯥꯝ ꯅꯨꯡꯉꯥꯏꯇ꯭ꯔꯦꯕꯀꯣ꯫ ꯅꯨꯡꯉꯥꯏꯇꯕꯗꯣ ꯉꯁꯤꯗꯤ ꯁꯦꯝꯗꯣꯛꯑꯒꯦꯅ ꯈꯔ ꯁꯦꯝꯗꯣꯛꯆꯔꯦ꯫ ꯑꯗꯩꯗꯤ ꯃꯊꯛꯇ ꯊꯥꯡꯒꯠꯂꯒ ꯊꯝꯒꯗꯕꯁꯨ ꯃꯊꯛꯁꯦ ꯀꯩꯅꯣ ꯇꯧꯋꯦꯕ, ꯑꯩꯈꯣꯏꯒꯤ ꯊꯥꯎ ꯉꯧꯕ ꯀꯩꯗꯧꯕꯒꯤ ꯆꯥꯛ ꯏꯁꯤꯡ ꯊꯣꯡꯕꯒꯤ ꯃꯅꯤꯟꯗꯨꯅ ꯌꯥꯝ ꯊꯨꯅ ꯃꯣꯠꯁꯜꯂꯦ ꯍꯥꯏꯇꯥꯔꯦꯀꯣ꯫ ꯑꯗꯨꯅ ꯁꯤꯗ ꯑꯅꯛꯄꯁꯤꯗ ꯂꯥꯝꯃꯒ ꯊꯣꯡꯕ ꯌꯥꯕ ꯑꯗꯨꯝ ꯁꯤꯖꯤꯟꯅꯒꯗꯕ ꯗꯔꯀꯥꯔ ꯂꯩꯕ ꯄꯣꯠꯁꯤꯡꯗꯣ ꯑꯁꯤꯗ ꯑꯣꯏꯅ ꯊꯥꯡꯒꯠꯂ ꯊꯝꯃꯦ꯫ ꯁꯤ ꯃꯊꯛꯇ ꯃꯅꯤꯟ ꯀꯥꯕꯅꯤꯅ ꯎꯄꯥꯏ ꯂꯩꯇꯦ, ꯑꯗꯨꯝ ꯊꯥꯡꯊꯔꯒ ꯅꯥꯀꯟꯗ ꯑꯣꯏꯅ ꯊꯝꯃꯦ, ꯒ꯭ꯌꯥꯁ ꯅꯥꯀꯟꯗꯁꯨ ꯏꯍꯥꯡ꯫ ꯃꯥꯂꯪꯕꯁꯦ꯫ ꯁꯤ ꯀꯔꯤ ꯄꯇꯥꯁꯦ ꯈꯔ ꯍꯦꯛꯑꯅꯤ꯫ ꯆꯥꯝꯊꯣꯛꯇꯗꯤ ꯌꯥꯔꯣꯏ꯫ ꯅꯨꯡꯁꯤꯠ ꯈꯨꯀꯟ ꯑꯃ꯫ ꯃꯅꯤꯡꯗ ꯂꯧ ꯂꯤꯡꯉꯤ꯫ ꯎꯕ꯭ꯔꯥ? ꯎꯔꯝꯃꯔꯣꯏ꯫ ꯁꯟ ꯂꯩꯔꯦ ꯏꯅꯦ ꯍꯣꯏꯒꯤ ꯃꯅꯤꯡꯗ ꯂꯧ ꯂꯤꯡꯉꯤ ꯏꯆꯦ ꯍꯣꯏ꯫ ꯈꯣꯡꯗ꯭ꯔꯨꯝꯁꯦ ꯌꯥꯝ ꯐꯖꯅ ꯄꯥꯟꯕꯅꯦꯕꯀꯣ꯫ ꯁꯒꯥꯏ ꯁꯥꯕꯗꯣ ꯂꯣꯏꯅꯃꯛꯅꯦ ꯇꯦꯛꯊꯔꯛꯄ꯫ ꯈꯣꯡꯗ꯭ꯔꯨꯝꯒ ꯀꯥꯏ ꯀꯥꯏ ꯄꯥꯟꯈ꯭ꯔꯕꯅꯣ ꯈꯪꯗ꯭ꯔꯦ꯫ ꯑꯩ ꯏꯆꯥ ꯅꯨꯄꯥ ꯂꯩꯔꯦ ꯑꯥꯗ꯫ ꯆꯥꯛ ꯀꯥꯝꯅ ꯀꯥꯝꯅ, ꯍꯋꯥꯏ ꯀꯥꯝꯅ ꯀꯥꯝꯅ ꯐꯤ ꯑꯣꯠꯀꯗꯧꯕ ꯈꯔ ꯂꯩꯌꯦꯕ, ꯑꯣꯠꯊꯣꯛꯑꯝꯃꯒꯦ꯫ ꯏꯆꯥ ꯅꯨꯄꯥ ꯏꯟꯖꯤꯟ ꯇꯣꯡꯒꯦ꯫ ꯏꯟꯖꯤꯟꯁꯦ ꯂꯩꯕꯥꯛ ꯈꯣꯏꯕꯒꯤ ꯌꯥꯝ ꯃꯣꯠꯂꯤꯕ, ꯕꯕꯥꯆꯧꯅ ꯁꯦꯡꯗ꯭ꯔꯤꯕ, ꯆꯥꯝꯊꯣꯛꯇ꯭ꯔꯤꯕ ꯊꯕꯛ ꯂꯣꯏꯗꯕꯒꯤ꯫ ꯏꯟꯖꯤꯟ ꯇꯣꯡꯒꯦ, ꯏꯟꯖꯤꯟ ꯇꯣꯡꯒꯦꯅ꯫ ꯑꯗꯨꯝ ꯃꯣꯠꯂꯦ ꯂꯩꯈꯣꯝ ꯇꯩꯗꯣ꯫ ꯁꯨꯃꯥꯏꯅ ꯇꯧꯕꯅꯦ꯫ ꯑꯩꯒꯤ ꯏꯆꯥꯅꯨꯄꯥꯁꯤꯅ ꯊꯥ 6ꯇ ꯂꯥꯟ ꯆꯦꯜꯂꯛꯈꯤꯕꯅꯦ꯫ ꯂꯥꯟ ꯆꯦꯜꯂꯛꯑ ꯃꯇꯨꯡꯗ ꯏꯄꯥꯝꯗ ꯃꯇꯝ ꯈꯔ ꯂꯩꯔꯦ꯫ ꯃꯇꯝ ꯈꯔ ꯂꯩꯔꯒ ꯏꯆꯥꯅꯨꯄꯥ ꯑꯇꯣꯝꯕ ꯎꯅꯔꯦ꯫ ꯏꯆꯥꯅꯨꯄꯥ ꯑꯇꯣꯝꯕ ꯎꯅꯔ ꯃꯇꯨꯡꯗ ꯊꯥ 2.5 ꯍꯥꯏꯔꯀꯥꯟꯗ ꯑꯩꯅ ꯏꯆꯦꯒꯤ ꯌꯨꯝꯁꯤꯗ ꯅꯥꯀꯟꯗ ꯀꯩꯅꯣ ꯇꯧꯔꯒ, ꯑꯗꯨ ꯑꯥꯗ ꯎꯔꯤꯕ ꯁꯪ ꯃꯆꯥꯁꯦ ꯑꯁꯤ ꯁꯥꯗꯣꯛꯑ ꯂꯩꯈꯤꯕꯅꯦ꯫ ꯃꯔꯝꯗꯤ ꯑꯉꯥꯡ ꯑꯄꯤꯛꯄ ꯆꯦꯟꯕꯒ ꯏꯔꯥꯡ ꯐꯠꯇꯕꯒ ꯏꯃꯥꯅ, ꯑꯩꯒꯤ ꯏꯅꯦꯝꯄꯣꯛꯅꯁꯨ, ꯑꯩ ꯄꯣꯛꯄ ꯏꯃꯥꯅꯁꯨ ꯀꯅꯥꯝ ꯆꯠꯍꯟꯅꯤꯡꯗ꯭ꯔꯦꯕ ꯁꯨꯒꯨꯅꯨꯗ꯫ ꯏꯔꯥꯡꯗꯣ ꯇꯝꯕ ꯉꯝꯗꯕꯅꯤꯅ ꯍꯧꯖꯤꯛꯁꯨ ꯑꯗꯨꯝ ꯉꯁꯤ ꯀꯩ ꯑꯣꯏꯅꯤ, ꯍꯌꯦꯡ ꯀꯩ ꯑꯣꯏꯅꯤ ꯈꯪꯕ ꯉꯝꯗꯦꯗꯅꯀꯣ꯫ ꯑꯗꯨꯅ ꯑꯉꯥꯡ ꯄꯤꯛꯄ ꯀꯔꯤꯒ, ꯑꯩ ꯏꯆꯥꯅꯨꯄꯥ ꯑꯇꯣꯝꯕꯁꯤꯁꯨ ꯌꯥꯗꯦꯕ, ꯈꯪꯕ ꯈꯣꯠꯄ, ꯂꯥꯎꯕ ꯈꯣꯡꯕ ꯑꯝꯇ ꯌꯥꯗꯦꯕꯀꯣ꯫ ꯑꯗꯨꯗꯨꯅ ꯁꯤꯗ ꯁꯨꯝ ꯂꯩꯈꯤꯕꯅꯦ꯫ ꯌꯨꯝꯗ ꯏꯄꯥꯝꯗ ꯂꯩꯒꯗꯕꯁꯨ ꯑꯩꯁꯦ ꯆꯤꯟꯕ ꯌꯥꯝꯅ ꯀꯥꯗꯣ, ꯍꯥꯏꯗꯤ ꯏꯆꯥ ꯑꯍꯨꯝ ꯑꯃꯅꯦ, ꯑꯩꯒꯤ ꯏꯄꯨꯔꯣꯏꯕꯅꯦ, ꯑꯩꯒꯤ ꯏꯃꯥꯅꯦ, ꯑꯩꯈꯣꯏ ꯄꯨꯂꯞ ꯂꯩꯔꯀꯥꯟꯗꯗꯤ ꯂꯩꯐꯝ ꯂꯩꯇꯦꯕ꯫ ꯑꯗꯨꯗꯨꯅ ꯑꯗꯨꯒꯤ ꯈꯜꯂꯒ ꯏꯆꯦ ꯍꯣꯏꯗ ꯚꯔꯥ ꯊꯤꯔꯝꯕꯗꯣ ꯚꯔꯥ ꯐꯪꯗꯕꯗꯒꯤ ꯑꯩꯁꯦ ꯏꯆꯦ ꯍꯣꯏꯗ ꯑꯣꯏꯅ, ꯏꯆꯦ ꯍꯣꯏꯒꯤ ꯌꯨꯝꯁꯦ ꯌꯥꯝꯅ ꯆꯥꯎꯕ ꯑꯣꯏꯗꯕ, ꯑꯗꯨꯗꯨꯅ ꯅꯥꯀꯟꯗ ꯂꯝꯗꯤ ꯌꯥꯝ ꯃꯔꯥꯡ ꯀꯥꯏꯖꯕ ꯍꯥꯏꯇꯥꯔꯦ, ꯈꯨꯡꯒꯪꯒꯤ ꯀꯩꯅꯣꯅꯤꯅ꯫ ꯑꯗꯨꯗꯨꯅ ꯃꯔꯥꯡ ꯀꯥꯏꯕꯅꯤꯅ ꯃꯥꯅ ꯁꯤꯗ ꯑꯣꯏꯅ ꯇꯣꯞꯊꯣꯛꯑꯒ ꯁꯥꯔꯒ ꯂꯩꯃꯤꯟꯅꯔꯁꯦꯅ ꯇꯧꯔꯒ ꯂꯩꯃꯤꯟꯅꯈꯤꯕꯅꯦ꯫ ꯑꯗꯨꯅ ꯑꯩꯅ ꯕꯥꯆꯧ, ꯕꯥꯆꯧ ꯍꯥꯏꯁꯤꯅ ꯏꯆꯦꯒꯤ, ꯑꯩꯈꯣꯏꯒꯤ ꯏꯇꯩꯁꯤꯅꯦ꯫ ꯑꯗꯨꯅ ꯁꯨꯃꯥꯏꯅ ꯇꯧꯔꯒ ꯏꯆꯦꯅ ꯆꯪꯖꯐꯝ ꯄꯤꯕꯗꯒꯤ ꯑꯩ ꯁꯨꯃꯥꯏꯅ ꯍꯤꯌꯥꯡꯂꯝꯗ ꯂꯩꯕꯅꯦ꯫ ꯁꯨꯒꯨꯅꯨꯗꯁꯨ ꯑꯃꯨꯛ ꯑꯃꯨꯛꯇꯤ ꯆꯠꯂꯦ꯫ ꯑꯗꯨꯁꯨ ꯑꯉꯥꯡ ꯁ꯭ꯀꯨꯜ ꯀꯥꯕ ꯀꯩꯗꯧꯕ ꯁꯨꯝ ꯂꯥꯏꯔꯤꯛ ꯂꯥꯏꯁꯨ ꯇꯝꯕ ꯈꯣꯠꯄꯒ ꯇꯧꯕꯒ ꯑꯩꯁꯦ ꯀꯥꯗ꯭ꯔꯦ, ꯆꯠꯇ꯭ꯔꯦ ꯌꯥꯝꯅ꯫ ꯁꯤꯅꯤ ꯑꯩꯒꯤ ꯋꯥꯔꯤ꯫ ꯁꯨꯃꯥꯏ ꯁꯨꯝ ꯇꯧꯕꯁꯤꯗ ꯑꯩꯅ ꯁꯨꯝ ꯃꯦꯃꯣꯔꯤꯁꯨ ꯑꯣꯏꯅꯕꯅ ꯕ꯭ꯂꯣꯛ ꯁꯦꯝꯃ ꯁꯦꯝꯃꯒ ꯈꯔ ꯈꯔ ꯁꯨꯝ ꯊꯥꯒꯠꯆꯕꯅꯦ꯫ ꯃꯌꯥꯝ ꯏꯟꯇꯔꯦꯁ ꯂꯩꯕꯤꯔꯗꯤ, ꯑꯩꯒꯤ ꯕ꯭ꯂꯣꯛꯁꯦ ꯌꯦꯡꯕ ꯅꯨꯡꯉꯥꯏꯕꯤꯔꯗꯤ ꯂꯥꯏꯛ ꯇꯧꯕꯤꯔꯝꯃꯣ, ꯁꯕꯁꯀ꯭ꯔꯥꯏꯕ ꯇꯧꯕꯤꯔꯝꯃꯣ, ꯑꯗꯨꯒ ꯀꯅꯥꯒꯨꯝꯕꯗ ꯌꯦꯡꯍꯟꯅꯤꯡꯕ ꯂꯩꯔꯒꯗꯤ ꯁꯤꯌꯥꯔꯁꯨ ꯇꯧꯁꯟꯕꯤꯔꯝꯃꯣ꯫ ꯁꯨꯃꯥꯏꯅ ꯇꯧꯗꯅ ꯍꯋꯥꯏ ꯑꯃ ꯊꯣꯡꯖꯤꯜꯂꯦ ꯉꯁꯤꯒꯤ ꯑꯣꯏꯅ꯫ ꯍꯋꯥꯏ ꯊꯣꯡꯕꯁꯦ ꯃꯍꯤ ꯌꯥꯝ ꯂꯥꯡꯕꯁꯨ ꯆꯥꯅꯤꯡꯗꯦ ꯍꯥꯏꯅ ꯈꯤꯇꯪ ꯅꯪꯇꯛꯅ ꯇꯧꯔꯒ ꯊꯣꯡꯉꯦ꯫ ꯑꯃꯦꯠꯄ ꯑꯃ ꯇꯧꯔꯒ ꯂꯣꯏꯁꯤꯜꯂꯅꯤ꯫ ꯑꯃꯦꯠꯄꯁꯦ ꯈꯥꯡꯗ ꯇꯧꯔꯒ, ꯈꯥꯡꯁꯤꯗ ꯃꯣꯔꯣꯛꯁꯦ ꯍꯥꯟꯅ ꯀꯥꯍꯟꯕꯅꯦ, ꯑꯗꯨꯒ ꯍꯋꯥꯏ ꯊꯣꯡꯕꯅꯦ, ꯀꯣꯟ ꯃꯥꯡꯗꯅꯕ ꯍꯥꯏꯅ꯫ ꯑꯉꯥꯡꯕꯤ, ꯑꯉꯥꯡꯕꯤ ꯁꯖꯤꯛ ꯆꯥꯎꯅ ꯂꯩꯈꯣꯝꯁꯤꯗꯤ ꯅꯥꯟꯊꯣꯛꯅꯤꯀꯣ꯫ ꯂꯩ ꯑꯗꯨ ꯃꯃꯥ ꯍꯣꯏ꯫ ꯄꯨꯈ꯭ꯔꯤ ꯂꯩꯔꯦ꯫ ꯁꯤꯗꯩꯅꯦ ꯑꯩꯅ ꯏꯟ ꯁꯣꯜꯂꯒ ꯉꯥ ꯍꯦꯛ ꯐꯥꯗꯔꯤꯁꯦ꯫ ꯏꯅꯦꯅ ꯈꯣꯏ ꯆꯣꯞꯄ, ꯑꯩꯅ ꯈꯣꯏ ꯆꯣꯞꯄ ꯍꯩꯇꯕ, ꯏꯅꯦꯅ ꯈꯣꯏ ꯆꯣꯞꯄ ꯍꯩꯕ, ꯑꯩꯅ ꯍꯩꯇꯕ꯫ ꯀꯨꯝꯕ ꯌꯥꯔꯣꯏ, ꯇꯥꯅꯤ꯫ ꯀꯧ, ꯑꯥꯗ ꯂꯩꯔꯦ꯫ ꯑꯗꯨ ꯃꯃꯥ ꯂꯧ ꯀꯟꯅ ꯂꯤꯡꯉꯤ꯫ ꯀꯣ꯫ ꯀꯟꯅ ꯀꯧꯋꯣ꯫ ꯀꯟꯅ ꯀꯧꯔꯣ꯫ ꯇꯥꯗꯦ꯫ ꯇꯥꯗꯦ꯫ ꯍꯧꯔꯦ ꯑꯗꯨ꯫ ꯀꯨꯝꯃꯦ ꯑꯗꯨ꯫ ꯕꯥꯏ ꯕꯥꯏ ꯇꯧꯔꯝꯃꯣ, ꯆꯠꯁꯤ ꯂꯥꯛꯑꯣ꯫ ꯅꯪ ꯆꯪꯕ ꯌꯥꯔꯣꯏꯗ꯫ ꯆꯠꯁꯤ ꯂꯥꯛꯑꯣ꯫ ꯕꯥꯏ ꯕꯥꯏ ꯇꯧꯔꯝꯃꯣ꯫ ꯕꯥꯏ ꯕꯥꯏ ꯇꯧꯔꯝꯃꯣ꯫ ꯕꯥꯏ ꯕꯥꯏ ꯇꯧꯔꯝꯃꯣ, ꯆꯠꯂꯁꯤ꯫ ꯇꯟꯅ꯫ ꯑꯗꯣ ꯃꯌꯥꯝ, ꯉꯁꯤꯒꯤꯗꯤ ꯑꯩ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ ꯃꯌꯥꯝ ꯀꯃꯦꯟꯗ ꯚꯤꯗꯤꯑꯣ ꯅꯨꯡꯉꯥꯏ ꯅꯨꯡꯉꯥꯏꯇꯦ, ꯍꯥꯟꯅꯒꯤ ꯃꯃꯥꯡꯒꯤ ꯚꯤꯗꯤꯑꯣꯁꯤꯡꯒ ꯉꯁꯤꯒꯤ ꯚꯤꯗꯤꯑꯣꯁꯤꯒ ꯀꯅꯥꯅ ꯍꯦꯜꯂꯤ ꯅꯨꯡꯉꯥꯏꯕ ꯍꯥꯏꯕꯤꯔꯝꯃꯨ꯫ ꯚꯤꯗꯤꯑꯣꯁꯦ ꯂꯣꯏꯕ ꯐꯥꯎ ꯌꯦꯡꯕꯤꯕꯒꯤꯗꯃꯛ ꯄꯨꯝꯅꯃꯛꯄꯨ ꯊꯥꯒꯠꯆꯔꯤ꯫ ꯃꯊꯪꯗ ꯅꯨꯡꯉꯥꯏ ꯅꯨꯡꯉꯥꯏꯕ ꯚꯤꯗꯤꯑꯣ ꯃꯌꯥꯝ ꯑꯃ ꯄꯨꯗꯨꯅ ꯂꯥꯛꯆꯒꯦ꯫ ꯏꯃꯥ ꯏꯆꯥꯒꯤ ꯑꯣꯏꯕ, ꯑꯩꯒꯤ ꯑꯣꯏꯕ ꯋꯥꯔꯤ ꯃꯌꯥꯝ ꯑꯃ ꯄꯨꯗꯨꯅ ꯂꯥꯛꯆꯒꯦ꯫ ꯃꯌꯥꯝꯕꯨ ꯈꯨꯔꯨꯝꯖꯔꯤ꯫ ꯃꯌꯥꯝꯁꯦ ꯀꯅꯥ ꯆꯈꯥꯏꯕ? ꯃꯣꯖꯥ ꯃꯌꯥꯝ ꯂꯣꯏ ꯆꯈꯥꯏ ꯂꯩꯔꯝꯃꯦ ꯌꯦꯡꯉꯣ꯫ ꯁꯦ, ꯁꯣꯝꯗ ꯕꯥꯏ ꯕꯥꯏ ꯇꯧꯔꯣꯁꯦ ꯃꯃꯥꯗ꯫ ꯃꯌꯥꯝꯗ ꯕꯥꯏ ꯕꯥꯏ ꯇꯧꯔꯁꯦ꯫ ꯁꯣꯝꯗ ꯑꯣꯟꯁꯤꯜꯂꯒ꯫ ꯁꯣꯝꯗ ꯑꯣꯟꯁꯤꯜꯂ ꯇꯧꯔꯣꯁꯦ꯫ ꯃꯆꯥ꯫ ꯁꯦ, ꯁꯣꯝꯗ ꯑꯣꯟꯁꯤꯜꯂ ꯇꯧꯔꯣꯁꯦ꯫ ꯌꯦꯡꯉꯣ ꯁꯣꯝꯗ꯫ ꯌꯦꯡꯉꯣ, ꯁꯥꯔꯀꯥꯟꯁꯤꯗ ꯃꯥ ꯇꯧꯔꯤꯁꯤ ꯌꯦꯡꯉꯣꯕ꯫ ꯄꯨꯔꯥ꯫ ꯁꯦ, ꯕꯥꯏ ꯕꯥꯏ ꯇꯧꯊꯣꯔꯛꯑꯣꯁꯦ꯫ ꯁꯦ, ꯁꯣꯝꯗ ꯈꯨꯠꯇ, ꯈꯨꯠꯅ ꯅꯨꯡꯁꯤꯕꯤ ꯇꯧꯔꯣ꯫ ꯁꯦ, ꯃꯃꯥꯅ ꯅꯨꯡꯁꯤꯕꯤ ꯇꯧꯔꯣ ꯂꯥꯎ꯫ ꯁꯦ, ꯃꯃꯥꯅ ꯅꯨꯡꯁꯤꯕꯤ ꯇꯧꯔꯣ ꯂꯥꯎ꯫ ꯃꯃꯥꯅ ꯅꯨꯡꯁꯤꯕꯤ ꯇꯧꯔꯣ ꯂꯥꯎ꯫ ꯌꯦꯡꯉꯨ ꯇꯨ, ꯕꯕꯥꯗ ꯅꯨꯡꯁꯤꯕꯤ ꯇꯧꯔꯣ꯫ ꯅꯨꯡꯁꯤꯕꯤ꯫ ꯅꯨꯡꯁꯤꯕꯤ ꯇꯧꯔꯣ꯫ ꯅꯨꯡꯁꯤꯕꯤ ꯇꯧꯗ꯭ꯔꯗꯤ ꯃꯃꯥ ꯁꯥꯎꯔꯛꯑꯅꯤ꯫ ꯁꯦ, ꯅꯨꯡꯁꯤꯕꯤ ꯇꯧꯔꯣꯁꯦ꯫ ꯅꯨꯡꯁꯤꯕꯤ꯫ ꯑꯩꯅ ꯑꯃꯨꯛ ꯇꯧꯔꯛꯀꯦꯁꯦ꯫ ꯑꯃꯨꯛ ꯇꯧꯔꯣ꯫ ꯁꯦ, ꯕꯥꯏ ꯕꯥꯏ ꯇꯧꯔꯁꯤꯁꯦ꯫ ꯕꯥꯏ ꯕꯥꯏ꯫ ꯅꯪ ꯑꯆꯥꯄꯣꯠ ꯂꯩꯔꯛꯀꯦ, ꯕꯥꯏ ꯕꯥꯏ꯫